All India NEET UG 2024ꯒꯤ ꯃꯦꯔꯤꯠ ꯂꯤꯁ ꯐꯣꯡꯈ꯭ꯔꯕ ꯃꯇꯨꯡ ꯃꯅꯤꯄꯨꯔꯒꯤ ꯑꯣꯏꯅꯁꯨ ꯁꯦꯂꯦꯛꯁꯟ ꯂꯤꯁ ꯊꯣꯛꯇꯨꯅ ꯑꯍꯥꯟꯕ ꯀꯥꯎꯟꯁꯦꯂꯤꯡ ꯇꯧꯈꯤꯕ ꯑꯗꯨꯗ ꯆꯌꯦꯠꯅꯕ ꯈꯔ ꯂꯩꯕꯗꯒꯤ ꯍꯧꯈꯤꯕ ꯇꯥꯡ 30ꯗ All Manipur Muslim Students Organisation ꯑꯃꯁꯨꯡ ꯍꯦꯗꯀ꯭ꯋꯥꯔꯇꯔꯒꯤ ꯄ꯭ꯔꯁꯤꯗꯦꯟꯠ ꯃꯨꯍꯝꯃꯗ ꯏꯝꯇꯤꯌꯥꯖ ꯈꯥꯟꯅ ꯂꯨꯆꯤꯡꯕ ꯇꯤꯝ ꯑꯃꯅ ꯗꯥꯏꯔꯦꯛꯇꯣꯔꯦꯠ ꯑꯣꯐ ꯍꯦꯜꯊ ꯁꯔꯚꯤꯁꯀꯤ ꯗꯥꯏꯔꯦꯛꯇꯔꯗ ꯆꯦꯔꯣꯜ ꯑꯃ ꯄꯤꯁꯤꯟꯈ꯭ꯔꯦ ꯍꯥꯏꯔꯤ꯫ ꯍꯤꯔꯝ ꯑꯁꯤꯒꯤ ꯃꯇꯥꯡꯗ ꯑꯃꯁꯣꯟꯅ ꯊꯥꯗꯣꯔꯛꯄ ꯆꯦꯔꯣꯜ ꯑꯃꯅ ꯍꯥꯏ, ꯍꯧꯖꯤꯛ ꯊꯣꯛꯂꯤꯕ ꯆꯌꯦꯠꯅꯕ ꯑꯗꯨꯗꯤ ꯁ꯭ꯇꯦꯠꯀꯤ ꯑꯣꯏꯅ ꯃꯦꯔꯤꯠ ꯂꯤꯁ ꯊꯣꯛꯇꯨꯅ UG 2024 ꯕꯦꯠꯁꯀꯤ ꯃꯦꯗꯤꯀꯦꯜ ꯀꯥꯎꯟꯁꯦꯂꯤꯡ ꯀꯃꯤꯇꯤ ꯃꯅꯤꯄꯨꯔꯅ ꯃꯃꯥꯡ ꯊꯥꯒꯤ ꯇꯥꯡ 27ꯇꯒꯤ ꯍꯧꯔꯒ ꯑꯍꯥꯟꯕ ꯔꯥꯎꯟꯒꯤ ꯀꯥꯎꯟꯁꯦꯂꯤꯡ ꯂꯣꯏꯗꯨꯅ ꯏꯟꯁꯇꯤꯇ꯭ꯌꯨꯠ ꯈꯟꯕ ꯍꯧꯈ꯭ꯔꯦ꯫ ꯑꯗꯨꯕꯨ PWD, sports person ꯑꯃꯁꯨꯡ ꯑꯦꯛꯁ ꯁꯔꯚꯤꯁꯃꯦꯟꯒꯤ ꯀꯦꯇꯥꯒꯣꯔꯤ ꯑꯁꯤ ꯍꯥꯟꯅꯗꯒꯤ ꯒꯚꯔꯟꯃꯦꯟꯠꯀꯤ ꯃꯦꯗꯤꯀꯦꯜ ꯏꯟꯁꯇꯤꯇ꯭ꯌꯨꯠꯁꯤꯡꯗ ꯁꯤꯠ ꯄꯤꯔꯝꯕ ꯑꯗꯨ ꯄ꯭ꯔꯥꯏꯚꯦꯠ ꯃꯦꯗꯤꯀꯦꯜ ꯏꯟꯁꯇꯤꯇ꯭ꯌꯨꯠ ꯑꯃ ꯑꯣꯏꯔꯤꯕ SAHSꯇ ꯀꯦꯇꯥꯒꯣꯔꯤ ꯑꯍꯨꯝ ꯑꯁꯤꯒꯤ ꯀꯦꯟꯗꯤꯗꯦꯠꯁꯤꯡ ꯍꯥꯞꯆꯤꯜꯂꯛꯂꯦ꯫ ꯊꯧꯑꯣꯡ ꯑꯁꯤ ꯀꯦꯇꯥꯒꯣꯔꯤ ꯑꯍꯨꯝꯒꯤ ꯁꯤꯠ ꯑꯁꯤ ꯃꯨꯊꯠꯂꯒꯦ ꯍꯥꯏꯅ ꯇꯧꯔꯛꯄ ꯃꯥꯜꯂꯤ꯫ ꯍꯦꯜꯊ ꯗꯥꯏꯔꯦꯛꯇꯣꯔꯦꯠꯅ ꯂꯧꯔꯛꯂꯤꯕ ꯋꯥꯔꯦꯞ ꯑꯁꯤ ꯒꯥꯔꯖꯤꯌꯟꯁꯤꯡꯅ ꯌꯥꯕ ꯉꯝꯂꯣꯏ ꯍꯥꯏꯅꯁꯨ ꯁꯣꯁꯤꯌꯦꯜ ꯃꯤꯗꯤꯌꯥ ꯑꯃꯗꯤ ꯄ꯭ꯔꯤꯟꯠ ꯑꯦꯟ ꯏꯂꯦꯛꯇ꯭ꯔꯣꯅꯤꯛꯁ ꯃꯤꯗꯤꯌꯥꯁꯤꯡꯒꯤ ꯈꯨꯠꯊꯥꯡꯗ ꯐꯣꯡꯗꯣꯛꯈꯤꯕ ꯂꯩꯈ꯭ꯔꯕꯅꯤ꯫ ꯂꯩꯔꯤꯕ ꯆꯌꯦꯠꯅꯕ ꯑꯁꯤ ꯍꯦꯜꯊ ꯁꯔꯚꯤꯁꯦꯁꯀꯤ ꯗꯥꯏꯔꯦꯛꯇꯔ ꯑꯃꯁꯨꯡ ꯂꯩꯉꯥꯛ ꯑꯁꯤꯅ ꯑꯊꯨꯕꯗ ꯁꯣꯜꯚ ꯇꯧꯕꯤꯌꯨ꯫ ꯃꯁꯤꯗ ꯄꯣꯖꯤꯇꯤꯚ ꯑꯣꯏꯕ ꯔꯦꯁꯄꯣꯟꯁ ꯂꯥꯛꯇ꯭ꯔꯒꯗꯤ ꯑꯃꯁꯣꯅ ꯁꯦꯁꯣ, ꯄꯦꯔꯦꯟꯠꯁ ꯕꯣꯗꯤ ꯑꯃꯗꯤ ꯁ꯭ꯇꯨꯗꯦꯟꯠꯁ ꯑꯣꯔꯒꯅꯥꯏꯖꯦꯁꯟ ꯀꯌꯥꯒ ꯈꯨꯠꯁꯝꯅꯗꯨꯅ ꯑꯆꯨꯝꯕ ꯍꯛꯁꯤꯡ ꯐꯪꯅꯕ ꯈꯣꯡꯖꯪ ꯆꯪꯁꯤꯜꯂꯒꯅꯤ ꯍꯥꯏꯅ ꯆꯦꯔꯣꯜ ꯑꯁꯤꯅ ꯃꯈꯥ ꯇꯥꯔꯤ꯫